ꯎꯏꯔꯤꯔꯣ ꯅꯨꯄꯤ ꯅꯪꯕꯣ? ꯄꯣꯠ ꯁꯤꯠꯇ꯭ꯔꯕꯣ? ꯁꯤꯠꯂꯦ? ꯀꯔꯤ? ꯀꯩꯅꯣ ꯅꯥꯔꯕꯣ? ꯚꯤꯇꯥꯃꯤꯟ ꯑꯃ ꯆꯥꯁꯜꯂꯣ ꯀꯩꯅꯣ꯫ ꯑꯁꯇꯤ ꯆꯠꯇꯣꯏꯅꯤ꯫ ꯈꯨꯔꯥꯏꯗ꯫ ꯅꯠꯇꯦ, ꯏꯅꯥꯎꯄꯤꯒꯁꯨ ꯂꯥꯛꯀꯅꯤ꯫ Thank you, ꯏꯆꯦ ꯀꯣꯂꯥ꯫ ꯅꯨꯡꯁꯤꯗ꯭ꯔꯦ, ꯂꯐꯣꯏ ꯌꯣꯟꯕꯤ ꯂꯐꯣꯏ ꯄꯤꯔꯛꯏ꯫ ꯆꯥꯎꯋꯦ꯫ ꯏꯆꯦ ꯄ꯭ꯔꯦꯃꯤꯂꯥ, ꯏꯆꯦ ꯄ꯭ꯔꯦꯃꯤꯂꯥ ꯂꯐꯣꯏ ꯄꯩ꯫ ꯂꯐꯣꯏ ꯄꯩ꯫ ꯊꯣꯏꯕꯤ, ꯑꯩ ꯊꯣꯛꯂꯛꯇꯕꯁꯤ ꯅꯨꯡꯉꯥꯏꯇꯕ꯭ꯔꯣ? ꯍꯥ? ꯇꯟ ꯆꯥꯗ꯭ꯔꯦ? ꯀꯩꯅꯥꯕꯇꯤ, ꯀꯩꯅꯥꯕꯇꯤ, ꯅꯪꯅ ꯏꯁꯩ ꯁꯛꯅꯤ ꯍꯥꯏꯗꯥꯏ? ꯀꯔꯤ ꯏꯁꯩ ꯁꯛꯑꯣꯒꯦ? ꯅꯪ ꯁꯛꯅꯤꯡꯕ ꯑꯃ ꯁꯛꯂꯣ꯫ ꯀꯔꯤ ꯏꯁꯩ ꯁꯛꯑꯣꯒꯦ? ꯌꯥꯏ, ꯌꯥꯏ, ꯌꯥꯏ꯫ ꯃꯥꯡꯗ ꯐꯝꯃꯤꯕꯤ ꯁꯛꯈꯪꯗꯕꯤ꯫ ꯃꯈꯥ ꯇꯥꯔꯣ꯫ ꯇꯣꯛꯑꯁꯤ꯫ ꯇꯣꯛꯑꯁꯤꯔꯣ? ꯊꯣꯏꯕꯤ, ꯅꯪꯒꯤ ꯏꯁꯩ ꯑꯝꯇ ꯁꯛꯂꯛꯎꯗꯅ꯫ ꯏꯁꯩ ꯁꯛꯄ ꯍꯩꯇꯦꯗ꯫ ꯍꯩꯇꯤꯌꯦ? ꯁꯛꯆꯜꯂꯨ꯫ ꯑꯗꯨ ꯅꯪ ꯗꯥꯏꯂꯣꯒ ꯑꯣꯏꯅ ꯇꯧꯔꯛꯑꯣ, ꯂꯤꯂꯥꯒꯤ꯫ ꯀꯩ ꯗꯥꯏꯂꯣꯒꯅꯣ ꯇꯧꯗꯣꯏꯁꯤꯕꯣ? ꯅꯪ ꯑꯄꯥꯝꯕ ꯑꯃ꯫ ꯁꯤꯒꯤ ꯈꯥꯃꯦꯟꯒꯤ 300 ꯂꯩꯔꯦ꯫ ꯊꯣꯏꯕꯤꯒꯤ ꯀꯩꯅꯣꯁꯦ ꯍꯥꯎꯅꯤ꯫ ꯀꯔꯤꯕ, ꯈꯪꯁꯦ꯫ ꯑꯩꯅ ꯐꯝꯃꯤ ꯇꯣꯔꯕꯥꯟꯁꯤꯗ ꯑꯩꯗꯤ ꯂꯥꯛꯄ ꯉꯥꯏꯔꯤ꯫ ꯍꯩꯔꯤꯅꯦꯕ ꯁꯤ ꯅꯨꯄꯤꯁꯤꯅ ꯇꯧꯁꯟꯅꯩꯅꯦ꯫ ꯀꯤꯂꯣ 7, ꯀꯤꯂꯣ 5ꯗ꯫ ꯍꯤ ꯂꯥꯛꯄ ꯉꯥꯏꯔꯤ, ꯍꯤ ꯂꯥꯛꯄ ꯉꯥꯏꯔꯤ꯫ ꯃꯈꯥ ꯇꯥꯔꯣ꯫ ꯀꯤꯂꯣ 3ꯒꯤ 18 ꯑꯃ, 12 ꯑꯃꯒ꯫ ꯂꯐꯣꯏꯗꯣ ꯀꯥꯏꯗꯩ ꯂꯧꯔꯛꯏꯅꯣ? ꯄꯤꯔꯛꯏꯅꯦ ꯀꯣꯂꯥꯅ꯫ ꯆꯥꯎ, ꯆꯥꯎ꯫ ꯀꯥꯟꯅꯗꯔꯦ ꯈꯜꯂꯕꯔꯥ, ꯃꯇꯝ ꯑꯣꯏꯔꯦ ꯍꯜꯂꯕꯔꯥ꯫ ꯃꯈꯥꯗꯤ꯫ ꯀꯩ ꯂꯝ ꯆꯠꯇꯣꯏꯅꯣ? ꯄꯨꯟꯁꯤ ꯏꯁꯩ ꯁꯛꯅ ꯁꯛ꯫ ꯑꯩꯅ ꯐꯝꯂꯤ ꯇꯣꯔꯕꯥꯟꯁꯤꯗ ꯍꯤ ꯂꯥꯛꯄ ꯉꯥꯏꯔꯤ꯫ ꯑꯩꯅ ꯐꯝꯂꯤ ꯅꯥꯒꯥ ꯃꯄꯥꯟ ꯃꯆꯤꯟꯗ꯫ ꯏꯆꯦ ꯀꯩꯅꯥꯕꯇꯤꯒꯤ ꯉꯥ ꯑꯀꯪꯕ ꯌꯣꯜꯂꯤ ꯃꯌꯥꯝꯁꯦ, ꯃꯌꯥꯝ ꯂꯥꯛꯑꯒ ꯈꯔ ꯂꯩꯕꯤꯌꯨ꯫ ꯂꯩꯕꯤꯌꯨ꯫ ꯑꯁꯤ ꯂꯩꯗ꯭ꯔꯗꯤ ꯑꯦꯗꯚꯔꯇꯥꯏꯁ ꯇꯧꯖꯔꯤꯅꯤ꯫ ꯄꯣꯠ ꯁꯤꯠꯇ꯭ꯔꯦꯌꯦ, ꯃꯌꯥꯝ ꯂꯥꯛꯑꯒ ꯈꯔ ꯂꯩꯕꯤꯌꯨ ꯇꯨ꯫ ꯃꯁꯛꯀꯁꯨ ꯔꯥꯁꯤ ꯌꯥꯝ ꯂꯩꯕꯅꯤ, ꯄꯤꯛꯇꯛ ꯇꯪꯇꯛ꯫ ꯇꯨ ꯁꯤꯅ ꯑꯩꯈꯣꯏꯒꯤ ꯏꯅꯥꯎ ꯊꯣꯏꯕꯤꯅꯤ꯫ ꯀꯨꯏꯔꯕꯅꯤ ꯃꯣꯏꯅꯤ ꯏꯁꯥ꯫ ꯊꯣꯏꯕꯤ, ꯅꯪ 19 ꯀꯌꯥꯗꯩꯅꯣ ꯁꯤꯗ ꯐꯝꯃꯛꯏꯁꯦ? ꯊꯣꯏꯕꯤ, 19 ꯀꯌꯥꯗꯩꯅꯣ ꯅꯪ ꯐꯝꯃꯛꯏꯁꯦ? ꯑꯩ ꯁꯤꯗ ꯐꯝꯃꯤꯁꯤꯔꯣ? 2000 ꯀꯌꯥꯗꯩꯅꯣ? 2000 ꯀꯌꯥꯗꯩꯅꯣ? 15 ꯑꯗꯨꯋꯥꯏꯗꯩ ꯐꯝꯃꯛꯑꯕꯅꯤ ꯁꯤ ꯐꯝꯃꯛꯏꯁꯦ꯫ ꯑꯧ, ꯀꯨꯏꯔꯦꯀꯣ꯫ ꯍꯤꯡꯅꯕ ꯍꯣꯠꯅꯕꯁꯤꯗ ꯏꯅꯥꯎꯁꯤꯡꯁꯤꯅ ꯍꯣꯠꯅꯖꯩꯁꯦ ꯅꯨꯡꯁꯤꯈ꯭ꯔꯖꯥꯠꯅꯤ꯫ ꯄꯣꯠꯁꯨ ꯌꯥꯝ ꯍꯣꯡꯕꯅꯤ꯫ ꯃꯃꯥꯡꯗ ꯐꯝꯃꯝꯗꯧ ꯑꯧ, ꯃꯥꯜꯂꯦ꯫ ꯅꯪ ꯐꯤꯒꯁꯦ ꯈꯔ ꯍꯥꯏꯗꯣꯛꯑꯣ, ꯑꯦꯗꯚꯔꯇꯥꯏꯁ ꯇꯧꯕꯤꯒꯦ꯫ ꯃꯤ ꯄꯣꯠ ꯂꯩꯕ ꯂꯥꯛꯑꯣꯅ꯫ ꯄꯤꯔꯨꯛ ꯂꯩꯕ ꯂꯥꯛꯑꯣ, ꯍꯧꯖꯤꯛ ꯃꯇꯝꯒꯤ꯫ ꯑꯧ, ꯄꯤꯔꯨꯛ ꯂꯩꯔꯦ꯫ ꯈꯥꯃꯦꯟ ꯑꯁꯤꯟꯕ ꯂꯩꯔꯦ, ꯊꯕꯤ ꯂꯩꯔꯦ, ꯑꯗꯒꯤ ꯈꯥꯡꯈꯪ ꯂꯩꯔꯦ, ꯑꯗꯒꯤ ꯀꯩꯅꯣꯒꯤꯗꯣ, ꯃꯣꯔꯣꯛ ꯑꯇꯦꯛꯄꯒꯗꯣ ꯅꯪ ꯈꯝꯖꯤꯜꯂꯤꯗꯣ, ꯃꯣꯔꯣꯛ ꯁꯥ ꯇꯥꯔꯦ꯫ ꯃꯣꯔꯣꯛ ꯑꯇꯦꯛꯄ ꯂꯩꯔꯦ, ꯃꯔꯣꯏ ꯅꯥꯀꯨꯞꯄꯤ ꯂꯩꯔꯦ, ꯑꯋꯥꯊꯕꯤ ꯂꯩꯔꯦ꯫ ꯊꯣꯏꯕꯤꯗꯤ ꯄꯣꯠ ꯌꯥꯝ ꯍꯣꯡꯕꯅꯦ, ꯃꯌꯥꯝ ꯂꯥꯛꯑꯣ, ꯄꯣꯠ ꯈꯔ ꯂꯩꯕꯤꯌꯣ꯫ ꯑꯍꯣꯡꯕ ꯃꯃꯜꯗ ꯍꯣꯜꯁꯦꯜꯒꯤ ꯃꯃꯜꯗ ꯊꯥꯖꯔꯤ꯫ ꯂꯐꯣꯏ 100 100꯫ ꯄꯣꯠ ꯂꯣꯏꯔꯦ꯫ 20ꯒꯤ ꯑꯍꯨꯝ꯫ ꯄꯣꯠ ꯂꯩꯕ ꯂꯥꯛꯑꯦ꯫ ꯍꯥꯏꯐꯦꯠꯇꯪ ꯌꯦꯡꯒꯦꯅꯦ ꯑꯩꯈꯣꯏꯕꯣ꯫ ꯑꯣ, ꯌꯦꯡꯒꯦ꯫ ꯅꯪ ꯐꯣꯟ ꯄꯥꯏ ꯅꯠꯇ꯭ꯔꯣ? ꯐꯣꯟꯗꯤ ꯄꯥꯏ, ꯑꯩꯈꯣꯏ ꯃꯆꯥꯅꯤ, ꯀꯥꯟꯅꯔꯣꯏ꯫ ꯑꯣ, ꯁ꯭ꯃꯥꯔꯠ ꯐꯣꯟ ꯑꯃ ꯄꯥꯏꯔꯣ, ꯑꯗꯨꯒ ꯚꯤꯗꯤꯑꯣ ꯊꯥꯕꯤꯔꯛꯑꯒꯦ꯫